ꯀꯨꯀꯤ-ꯖꯣꯒꯤ MLA 10 ꯉꯁꯤ ꯅ꯭ꯌꯨ ꯗꯦꯜꯂꯤꯗ ꯌꯧꯁꯤꯜꯂꯛꯄ ꯉꯝꯗꯕ ꯌꯥꯎꯕꯅ ꯃꯔꯝ ꯑꯣꯏꯔꯗꯨꯅ ꯉꯁꯤ ꯅꯨꯡꯊꯤꯜ ꯄꯨꯡ 2ꯗ ꯁꯦꯟꯇ꯭ꯔꯦꯜ ꯂꯤꯗꯔꯁꯤꯡꯒ NDAꯒꯤ MLAꯁꯤꯡꯒ ꯎꯅꯒꯅꯤ ꯍꯥꯏꯅ ꯊꯧꯔꯥꯡ ꯇꯧꯔꯝꯕ ꯑꯗꯨ ꯍꯌꯦꯡ ꯅꯨꯡꯊꯤꯜ ꯄꯨꯡ 3 ꯇꯥꯕ ꯃꯇꯝꯗ ꯄꯥꯔꯇꯤꯒꯤ ꯑꯣꯐꯤꯁꯇ ꯎꯅꯔꯒꯅꯤ ꯍꯥꯏꯔꯤ꯫ ꯗꯦꯜꯂꯤꯗꯒꯤ ꯐꯪꯕ ꯄꯥꯎꯒꯤ ꯃꯇꯨꯡ ꯏꯟꯅ ꯁꯦꯟꯇꯔꯒꯤ ꯂꯨꯆꯤꯡꯕꯁꯤꯡꯅ ꯃꯅꯤꯄꯨꯔꯒꯤ ꯂꯩꯉꯥꯛ ꯄꯥꯏꯕꯗ ꯌꯥꯎꯔꯝꯕ MLA ꯄꯨꯝꯅꯃꯛ ꯑꯃꯠꯇ ꯆꯤꯠꯊꯗꯅ ꯂꯥꯛꯅꯕ ꯈꯪꯍꯜꯂꯛꯈꯤꯕ ꯑꯗꯨ ꯌꯥꯝꯅ ꯇꯦꯟꯕ ꯃꯇꯝ ꯑꯣꯏꯕꯅ ꯑꯦꯔꯣꯄ꯭ꯂꯦꯟꯒꯤ ꯇꯤꯀꯦꯠ ꯐꯪꯅꯗꯕ ꯑꯃꯁꯨꯡ ꯂꯝꯕꯤꯒꯤ ꯈꯨꯗꯣꯡꯆꯥꯗꯕ ꯀꯌꯥ ꯑꯃ ꯂꯩꯕꯗꯒꯤ ꯃꯔꯨꯑꯣꯏꯅ ꯆꯨꯔꯥꯆꯥꯟꯗꯄꯨꯔ ꯗꯤꯁꯇ꯭ꯔꯤꯛ ꯂꯣꯝꯗ ꯂꯩꯔꯤꯕ ꯀꯨꯀꯤ-ꯖꯣꯒꯤ MLA ꯈꯔ ꯗꯦꯜꯂꯤꯗ ꯌꯧꯔꯛꯄ ꯉꯝꯗ꯭ꯔꯤ꯫ ꯃꯈꯣꯏ ꯉꯁꯤ ꯅꯨꯃꯤꯗꯥꯡ ꯋꯥꯏꯔꯝ ꯐꯥꯎꯕꯒꯤ ꯃꯅꯨꯡꯗ ꯌꯧꯔꯛꯄ ꯌꯥꯏ ꯅꯠꯇ꯭ꯔꯒ ꯍꯌꯦꯡ ꯑꯌꯨꯛ ꯊꯨꯡꯂꯔꯕ ꯌꯥꯏ ꯍꯥꯏꯔꯤ꯫ ꯍꯟꯗꯛꯀꯤ MLA ꯃꯌꯥꯝꯒꯤ ꯃꯤꯐꯝ ꯑꯃ ꯀꯧꯔꯛꯂꯤꯕ ꯑꯁꯤ BJPꯒꯤ ꯂꯨꯆꯤꯡꯕꯁꯤꯡꯅ ꯀꯧꯕ ꯑꯣꯏꯖꯔꯒꯁꯨ ꯃꯈꯣꯏ ꯀꯅꯥꯒ ꯎꯅꯒꯗꯧꯔꯤꯕꯅꯣ ꯍꯥꯏꯕꯗꯨꯗꯤ ꯉꯁꯤ ꯐꯥꯎꯕ ꯆꯞ ꯆꯥꯅ ꯈꯪꯕ ꯉꯝꯗ꯭ꯔꯤ꯫ MLAꯁꯤꯡꯒꯤ ꯃꯔꯛꯇꯁꯨ ꯈꯔꯅꯗꯤ ꯄ꯭ꯔꯥꯏꯝ ꯃꯤꯅꯤꯁꯇꯔ ꯎꯅꯔꯕ ꯌꯥꯏ ꯍꯥꯏꯕꯁꯨ ꯌꯥꯎꯏ꯫ ꯑꯗꯨꯒ MLA ꯈꯔꯅꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯔꯕ ꯌꯥꯏ ꯍꯥꯏꯕꯁꯨ ꯌꯥꯎꯏ꯫ BJPꯒꯤ ꯅꯦꯁꯅꯦꯜ ꯄ꯭ꯔꯁꯤꯗꯦꯟꯠ ꯅꯤꯇꯤꯟ ꯅꯕꯤꯟ ꯑꯃꯁꯨꯡ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL ꯁꯟꯇꯣꯁꯀ ꯎꯅꯔꯕ ꯌꯥꯏ ꯍꯥꯏꯕꯁꯨ ꯌꯥꯎꯏ꯫ ꯃꯅꯤꯄꯨꯔꯗ ꯀꯥꯡꯂꯨꯞꯀꯤ ꯏꯔꯥꯡ ꯊꯣꯛꯈ꯭ꯔꯕ ꯃꯇꯨꯡꯗꯒꯤ ꯀꯨꯀꯤ-ꯖꯣꯒꯤ MLA ꯌꯥꯎꯔꯒ NDAꯒꯤ ꯑꯣꯏꯕ ꯑꯄꯨꯟꯕ MLAꯁꯤꯡ ꯁꯦꯟꯇꯔꯒꯤ ꯂꯨꯆꯤꯡꯕꯁꯤꯡꯅ ꯑꯃꯨꯛ ꯐꯥꯎꯕ ꯀꯧꯔꯛꯈꯤꯕ ꯂꯩꯇ꯭ꯔꯤ꯫ BJP ꯈꯛꯇꯒꯤ ꯑꯣꯏꯕ MLAꯁꯤꯡꯗꯤ ꯇꯥꯡꯀꯛ ꯀꯌꯥꯔꯛꯇ ꯗꯦꯜꯂꯤꯗꯁꯨ ꯏꯝꯐꯥꯜꯗꯁꯨ ꯎꯅꯈꯤꯕ ꯂꯩꯈ꯭ꯔꯦ꯫ ꯃꯔꯝ ꯑꯗꯨꯅ ꯍꯟꯗꯛꯀꯤ ꯑꯁꯤꯗ NDAꯒꯤ MLA ꯄꯨꯝꯅꯃꯛ ꯑꯃꯁꯨꯡ ꯂꯩꯉꯥꯛ ꯑꯁꯤ ꯁꯧꯒꯠꯄꯗ ꯌꯥꯎꯕ ꯏꯟꯗꯤꯄꯦꯟꯗꯦꯟꯠ MLAꯁꯤꯡ ꯐꯥꯎꯕ ꯗꯦꯜꯂꯤꯗ ꯀꯧꯔꯛꯂꯤꯕ ꯑꯁꯤꯒꯤ ꯅꯨꯡꯒꯤ ꯑꯣꯏꯕ ꯋꯥꯍꯟꯊꯣꯛꯁꯤ ꯀꯔꯤꯅꯣ ꯍꯥꯏꯕ ꯆꯞ ꯆꯥꯅ ꯈꯪꯕ ꯉꯝꯗ꯭ꯔꯤ꯫ ꯑꯗꯨꯃꯛꯄꯨ ꯍꯟꯗꯛꯀꯤ ꯃꯤꯐꯝ ꯑꯁꯤꯅ ꯃꯅꯤꯄꯨꯔꯗ ꯒꯚꯔꯟꯃꯦꯟꯠ ꯑꯃ ꯂꯤꯡꯍꯟꯕ ꯅꯠꯇ꯭ꯔꯒ ꯂꯤꯡꯍꯟꯗꯕꯒꯤ ꯃꯔꯥꯏꯕꯛ ꯂꯦꯞꯀꯗꯧꯔꯤ꯫ ꯒꯚꯔꯟꯃꯦꯟꯠ ꯑꯃ ꯁꯦꯝꯅꯕꯒꯤꯗꯃꯛ MLA ꯄꯨꯝꯅꯃꯛ ꯀꯧꯕ ꯍꯥꯏꯕꯁꯤ ꯏꯔꯥꯡ ꯑꯁꯤ ꯂꯣꯏꯁꯤꯟꯅꯅꯕ ꯄꯨꯟꯅ ꯊꯕꯛ ꯇꯧꯃꯤꯟꯅꯧ ꯍꯥꯏꯕ ꯑꯃꯗꯤ ꯁꯣꯏꯗꯅ ꯍꯥꯏꯒꯗꯕ ꯃꯥꯜꯂꯤ꯫ ꯂꯩꯉꯥꯛ ꯁꯦꯝꯕꯗ ꯌꯥꯎꯒꯅꯤ ꯅꯠꯇ꯭ꯔꯒ ꯌꯥꯎꯔꯣꯏ ꯍꯥꯏꯕ ꯐꯨꯔꯨꯞ ꯅꯥꯝꯃꯈꯛꯇꯒꯤ ꯌꯦꯡꯕ ꯋꯥꯈꯜꯂꯣꯟ ꯑꯗꯨꯗꯤ ꯍꯟꯗꯛꯀꯤ ꯁꯦꯟꯇꯔꯒꯤ ꯂꯨꯆꯤꯡꯕꯁꯤꯡ ꯑꯁꯤꯅ ꯀꯌꯥ ꯐꯖꯅ ꯍꯥꯏꯔꯛꯀꯅꯤ ꯍꯥꯏꯕ ꯊꯥꯖꯗꯦ꯫ ꯌꯥꯅꯕ ꯑꯃ ꯂꯥꯛꯂꯒꯗꯤ ꯊꯥ ꯑꯁꯤꯒꯤ ꯇꯥꯡ 10 ꯐꯥꯎꯕꯒꯤ ꯃꯅꯨꯡꯗ ꯄꯣꯄꯨꯂꯔ ꯒꯚꯔꯟꯃꯦꯟꯠ ꯑꯃ ꯁꯣꯏꯗꯅ ꯂꯤꯡꯕ ꯌꯥꯏ꯫